ꯄꯥꯎꯆꯦꯗ ꯌꯨꯝꯐꯝ ꯑꯣꯏꯕ ꯉꯁꯤꯒꯤ ꯁ꯭ꯄꯦꯁꯤꯌꯦꯜ ꯄ꯭ꯔꯣꯒ꯭ꯔꯥꯝ ꯑꯃꯗ ꯏꯄꯥꯎ ꯑꯃꯇꯪ ꯄꯨꯟꯁꯤ ꯑꯩꯈꯣꯏꯁꯦ ꯅꯪꯒꯤ ꯁꯥꯟꯅꯄꯣꯠꯂ ꯍꯥꯏꯕ ꯀꯟꯇꯦꯟ ꯑꯁꯤꯃꯇꯪ ꯄꯥꯎꯗꯝꯖꯔꯤ ꯏꯕꯤꯔꯛꯄ ꯒꯨꯂꯔ ꯁꯦꯡꯂꯩ ꯃꯇꯝ ꯑꯗꯨ ꯂꯥꯛꯂꯃꯂꯩ ꯑꯀꯟꯕꯅ ꯑꯆꯨꯝꯕ ꯁꯛꯄ ꯋꯥꯉꯥꯡ ꯀꯟꯕꯅ ꯈꯨꯂꯥꯛꯄ ꯑꯣꯏꯕ ꯑꯔꯨꯕ ꯏꯁꯤꯡꯅ ꯃꯇꯥꯏꯗ ꯑꯅꯩꯕ ꯏꯁꯤꯡꯅ ꯃꯌꯥꯏꯗ ꯆꯦꯜꯂꯔꯅꯤ ꯑꯆꯨꯝ ꯃꯔꯥꯟ ꯊꯤꯗꯅ ꯇꯨꯁꯣꯟꯕꯁꯤꯡꯕꯨ ꯅꯥꯌꯦꯠꯄ ꯍꯥꯠꯄ ꯇꯨꯞꯄ ꯉꯝꯕꯁꯤꯡꯅ ꯋꯦꯜ ꯊꯧꯗꯥꯛ ꯄꯥꯏꯔꯅꯤ ꯑꯁꯣꯟꯕ ꯂꯥꯏꯔꯕꯗꯤ ꯍꯤꯡꯕꯗ ꯋꯥꯔꯅꯤ ꯍꯥꯝꯆꯠ ꯍꯥꯝꯐꯣꯏꯅꯕ ꯄꯨꯟꯁꯤ ꯃꯍꯤꯡꯗ ꯍꯤꯡꯂꯅꯤ ꯍꯥꯏꯅꯕꯗꯨ ꯍꯧꯖꯤꯛꯀꯤ ꯃꯇꯝꯁꯤ ꯑꯣꯏꯔꯛꯂꯕ ꯃꯥꯜꯂꯦ ꯅꯣꯡꯃꯒꯤ ꯊꯣꯛꯂꯤꯕ ꯊꯧꯗꯣꯛ ꯋꯥꯊꯣꯛ ꯑꯉꯛꯄꯒꯤ ꯑꯉꯛꯄꯅ ꯊꯜꯂꯛꯂꯦ ꯆꯣꯡꯉꯥ ꯃꯔꯨꯝꯗꯒꯤ ꯂꯤꯟ ꯃꯆꯥ ꯑꯣꯜꯂꯦ ꯑꯔꯥꯟꯕꯒꯤ ꯃꯃꯥꯡꯗ ꯑꯆꯨꯝꯕꯅ ꯂꯥꯜꯂꯛꯂꯦ ꯍꯥꯏꯅꯩ ꯑꯆꯨꯝꯕ ꯍꯥꯏꯕꯁꯤꯗꯤ ꯂꯦꯡꯗꯕꯅꯤ ꯃꯐꯝꯅ ꯃꯇꯝꯅ ꯀꯌꯥꯔꯛ ꯍꯣꯡꯗꯨꯅꯁꯨ ꯑꯆꯨꯝꯕꯗꯤ ꯆꯨꯝꯗꯨꯅ ꯑꯗꯨꯃꯛ ꯂꯩꯒꯗꯕꯅꯤ ꯑꯗꯨꯕꯨ ꯉꯁꯤꯗꯤ ꯑꯆꯨꯝꯕꯒꯤ ꯃꯇꯝ ꯀꯌꯥꯝ ꯀꯨꯏꯅ ꯆꯨꯝꯗꯨꯅ ꯂꯩꯒꯅꯤ ꯍꯥꯏꯕ ꯉꯝꯗ꯭ꯔꯦ ꯉꯔꯥꯡꯇ ꯋꯦꯟꯁꯪꯗꯒꯤ ꯑꯆꯨꯝꯕꯅꯤ ꯂꯥꯎꯊꯣꯔꯛꯈꯤꯕ ꯑꯇꯣꯞꯄ ꯋꯦꯜ ꯁꯪꯅꯕꯗꯨ ꯑꯆꯨꯝꯕ ꯅꯠꯇꯦ ꯑꯔꯥꯟꯕꯅꯤ ꯑꯃꯨꯛ ꯂꯥꯎꯊꯣꯔꯒꯦ ꯍꯥꯏꯅꯔꯝꯃꯤ ꯁꯦꯀꯦꯟ ꯇꯥꯕꯗ ꯍꯦꯛ ꯀꯥꯟꯅꯗꯕ ꯃꯅꯥ ꯐꯪꯗꯕꯁꯤ ꯚꯣꯠꯇ ꯁꯦꯀꯦꯟ ꯇꯥꯕꯅꯤ ꯑꯗꯨꯕꯨ ꯍꯟꯗꯛ ꯑꯃꯨꯛ ꯍꯥꯏꯅꯔꯒꯤ ꯚꯣꯠꯇ ꯁꯦꯀꯦꯟ ꯇꯥꯕꯁꯨ ꯀꯥꯟꯅꯕ ꯂꯩꯔꯝꯂꯦ ꯚꯣꯠ ꯀꯥꯈꯤꯕꯗꯨ ꯗꯤꯁꯀ꯭ꯋꯥꯂꯤꯐꯥꯏ ꯇꯧꯔꯕꯗꯤ ꯁꯦꯀꯦꯟ ꯇꯥꯕꯗꯨꯅ ꯑꯃꯨꯛ ꯃ꯭ꯌꯨꯠ ꯑꯣꯏꯍꯜꯂꯦ ꯑꯗꯨꯗꯒꯤ ꯑꯃꯨꯛ ꯃꯗꯨ ꯆꯟꯅꯕ ꯌꯥꯔꯔꯣꯏ ꯍꯥꯟꯅꯒꯤꯗꯨꯅ ꯑꯃꯨꯛ ꯑꯣꯏꯍꯜꯂꯣ ꯍꯥꯏꯔꯛꯀꯗ꯭ꯔꯥ ꯀꯣꯛꯀ ꯎꯔꯨ ꯎꯔꯨ ꯎꯡꯉꯤ ꯀꯩꯅꯣ ꯍꯥꯏꯔꯤꯁꯤꯕꯨ ꯃꯁꯤꯕꯨ ꯃꯑꯣꯡꯗꯣ ꯍꯣꯡꯕ ꯌꯥꯕ ꯑꯣꯏꯕ ꯖꯥꯠꯂ ꯈꯟꯕꯗ ꯑꯁꯤꯗ ꯅꯠꯇꯅ ꯑꯉꯝꯕ 12 ꯈꯛꯁꯨ ꯀꯔꯤ ꯀꯔꯤ ꯇꯧꯕꯒꯤꯅꯣ ꯗꯤꯁꯀ꯭ꯋꯥꯂꯤꯐꯥꯏ ꯇꯧꯒꯗꯕꯅꯤ ꯍꯥꯏꯅ ꯆꯍꯤ 2 ꯍꯦꯟꯅ ꯋꯦꯜꯁꯪꯗ ꯀꯥꯟꯅꯗꯨꯅ ꯇꯧꯏ ꯍꯥꯏ ꯁꯠ ꯂꯣꯏꯁꯤꯟꯕ ꯉꯝꯗꯕ ꯃꯥꯜꯂꯦ ꯑꯃꯅ ꯑꯃꯨꯛ ꯍꯥꯏ ꯑꯃꯅ ꯑꯃ ꯍꯥꯏ ꯏꯁ ꯃꯇꯝ ꯑꯗꯨꯗꯗꯤ ꯃꯈꯣꯏ 12 ꯇꯣꯛꯈ꯭ꯔꯗꯤ ꯕꯥꯂꯤꯕ ꯂꯩꯉꯥꯛꯁꯦ ꯀꯥꯏꯔꯕ ꯑꯗꯨꯗꯒꯤ ꯑꯇꯣꯞꯄ ꯄꯥꯔꯇꯤꯗ ꯃꯤ ꯀꯌꯥ ꯋꯥꯠꯂꯤ ꯁꯤꯈꯩ ꯌꯥꯎꯔꯕꯗꯤ ꯂꯩꯉꯥꯛ ꯑꯅꯧꯕ ꯂꯥꯛꯂꯅꯤ ꯄꯪꯄꯥꯗ ꯄꯥꯅꯩ ꯁꯨꯝ ꯄꯥꯏ ꯑꯗꯨꯗꯒꯤ ꯌꯩꯊꯣꯛꯈꯤ ꯇꯨꯃꯤꯟ ꯂꯩꯈꯤ ꯁꯠ ꯂꯣꯏꯁꯤꯟꯕ ꯉꯝꯗꯕ ꯃꯥꯜꯂꯦ ꯑꯃꯅ ꯑꯃꯨꯛ ꯍꯥꯏ ꯑꯃꯅ ꯑꯃꯨꯛ ꯍꯥꯏꯏꯁ ꯃꯇꯝ ꯑꯗꯨꯗꯗꯤ ꯃꯈꯣꯏ 12 ꯇꯣꯛꯈ꯭ꯔꯗꯤ ꯕꯥꯂꯤꯕ ꯂꯩꯉꯥꯛꯁꯦ ꯀꯥꯏꯔꯕ ꯑꯗꯒꯤ ꯑꯇꯣꯞꯄ ꯄꯥꯔꯇꯤꯗ ꯃꯤ ꯀꯌꯥ ꯋꯥꯠꯂꯤ ꯁꯤꯈꯩ ꯌꯥꯎꯔꯗꯤ ꯂꯩꯉꯥꯛ ꯑꯅꯧꯕ ꯂꯥꯛꯂꯅꯤ ꯄꯪꯄꯥꯗ ꯄꯥꯅꯩ ꯁꯨꯝ ꯄꯥꯏ ꯑꯗꯨꯗꯒꯤ ꯌꯩꯊꯣꯛꯈꯤ ꯇꯨꯃꯤꯟ ꯂꯩꯈꯤ ꯃꯤꯈꯜ ꯊꯥ 5 ꯉꯥꯏꯔꯛꯂꯕꯗ ꯄꯨꯟꯃꯛꯀꯤ ꯈꯟꯅꯕꯒꯤ ꯎꯅꯕꯗ ꯗꯤꯁꯀ꯭ꯋꯥꯂꯤꯐꯥꯏ ꯇꯧꯔꯔꯣꯏ ꯀꯣꯛ ꯍꯥꯏꯔꯒꯦ ꯑꯩꯈꯣꯏ ꯇꯥꯔꯤ ꯄꯥꯔꯤ ꯎꯔꯤ ꯃꯃꯥꯡ ꯊꯥꯗ ꯂꯥꯟꯕꯤ ꯀꯥꯡꯕꯨ ꯑꯃꯗ ꯂꯥꯜꯍꯧꯕ ꯈꯔꯅ ꯅꯣꯡꯃꯩ ꯀꯥꯞꯄꯗ ꯃꯤꯁꯝ 2 ꯆꯥꯎꯅ ꯃꯤꯑꯣꯏ 9 ꯁꯤꯈꯤ ꯃꯗꯨꯒꯤꯗꯃꯛ ꯂꯥꯟꯕꯤꯁꯤꯡꯅ ꯂꯩꯉꯥꯛꯅ ꯂꯥꯜꯍꯧꯕꯁꯤꯡ ꯑꯗꯨ ꯇꯦꯔꯣꯔꯤꯁꯠ ꯃꯤꯡꯊꯣꯜ ꯄꯤꯗꯨꯅ ꯃꯈꯣꯏꯒꯤ ꯃꯊꯛꯇ ꯑꯀꯟꯕ ꯈꯣꯡꯖꯪ ꯁꯛꯁꯤꯟꯅꯅꯕ ꯊꯕꯛ ꯂꯧꯈꯠꯂꯦ ꯍꯟꯗꯛꯇ ꯑꯃꯨꯛ ꯖꯨꯒꯂꯣꯟꯅꯕ ꯂꯩꯄꯥꯛ ꯑꯃꯗ ꯊꯕꯛ ꯁꯨꯕ ꯁꯤꯟꯃꯤꯁꯤꯡ ꯒꯥꯔꯤ ꯑꯃꯗ ꯂꯥꯛꯄꯗ ꯂꯥꯟꯃꯤꯁꯤꯡꯅ ꯂꯨꯝꯂꯒ ꯅꯣꯡꯃꯩ ꯀꯥꯞꯁꯤꯟꯕꯗ ꯃꯤꯑꯣꯏ 6 ꯍꯥꯠꯇꯣꯛꯈꯤ ꯃꯈꯣꯏꯗꯗꯤ ꯀꯔꯤꯁꯨ ꯃꯤꯡꯊꯣꯟ ꯄꯤꯕꯤꯗꯦ ꯃꯔꯝꯗꯤ ꯃꯗꯨ ꯁꯣꯏꯈꯤꯕꯗꯒꯤꯅꯤ ꯍꯥꯏ ꯂꯝꯗꯝ ꯑꯁꯤꯗ ꯚꯥꯔꯠ ꯂꯩꯉꯥꯛꯀ ꯂꯥꯜꯍꯧꯂꯨꯞ ꯑꯃꯒ ꯇꯧꯕ ꯌꯥꯝꯅ ꯖꯥꯅ ꯆꯦꯔꯣꯜ ꯑꯃꯗ ꯋꯥꯍꯩ 1-2 ꯐꯔꯛ ꯇꯥꯔꯨꯕꯒꯤ ꯑꯆꯧꯕ ꯂꯥꯟꯖꯥꯎ ꯑꯃ ꯊꯣꯛꯈꯤ ꯃꯗꯨꯗ ꯃꯤꯆꯝ ꯃꯤꯑꯣꯏ 19 ꯂꯥꯟꯃꯤꯅ ꯅꯣꯡꯃꯩꯅ ꯀꯥꯞꯇꯨꯅ ꯍꯥꯠꯈꯤ ꯂꯝꯗꯝ ꯑꯁꯤꯗ ꯚꯥꯔꯠ ꯂꯩꯉꯥꯛꯀ ꯂꯥꯜꯍꯧꯂꯨꯞ ꯑꯃꯒ ꯇꯧꯕ ꯖꯥꯅ ꯆꯦꯔꯣꯜ ꯑꯃꯗ ꯋꯥꯍꯩ 1-2 ꯐꯔꯛ ꯇꯥꯔꯨꯕꯒꯤ ꯑꯆꯧꯕ ꯂꯥꯟꯖꯥꯎ ꯑꯃ ꯊꯣꯛꯈꯤ ꯃꯗꯨꯗ ꯃꯤꯆꯝ ꯃꯤꯑꯣꯏ 19 ꯂꯥꯟꯃꯤꯅ ꯅꯣꯡꯃꯩꯅ ꯀꯥꯞꯇꯨꯅ ꯍꯥꯠꯈꯤ ꯃꯗꯨꯒꯤꯗꯃꯛ ꯑꯇꯣꯞꯄ ꯂꯝꯗꯝ ꯑꯁꯤꯒ ꯖꯨꯝꯂꯣꯟꯅꯕꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯍꯩꯔꯣꯏ ꯂꯨꯞ ꯈꯔꯅ ꯌꯥꯅꯤꯡꯗꯕꯒꯤ ꯄꯦꯟꯗꯕꯒꯤ ꯆꯦꯔꯣꯜ ꯑꯃꯗꯁꯨ ꯊꯥꯔꯛꯈꯤꯕ ꯂꯩꯇꯦ ꯑꯗꯨꯕꯨ ꯍꯟꯗꯛꯀꯤ ꯅꯥꯒꯥꯂꯦꯟꯗ ꯂꯥꯟꯃꯤꯅ ꯃꯤꯆꯝ ꯈꯔ ꯍꯥꯠꯈꯤꯕꯒꯤꯗꯤ ꯏꯔꯝꯗꯝꯁꯤꯒꯤ ꯂꯨꯞ ꯃꯆꯥꯗꯒꯤ ꯍꯧꯔꯒ ꯂꯨꯞ ꯑꯆꯧꯕꯁꯤꯡ ꯌꯥꯎꯅ ꯃꯗꯨꯗꯒꯤ ꯍꯦꯟꯗꯣꯛꯇꯨꯅ ꯀꯪꯂꯩꯄꯥꯛꯀꯤ ꯋꯥꯡꯃꯗ ꯂꯩꯕ ꯀꯪꯂꯩ ꯃꯍꯩꯔꯣꯏꯁꯤꯡꯒꯤ ꯂꯨꯞꯁꯤꯡꯅ ꯅꯥꯒꯥꯂꯦꯟꯗ ꯂꯩꯈꯤꯗ꯭ꯔꯕ ꯃꯤꯆꯝꯁꯤꯡꯗꯨꯒꯤꯗꯃꯛ ꯃꯩꯔꯥꯛ ꯀꯠꯇꯨꯅ ꯑꯋꯥꯕ ꯐꯣꯡꯕꯗ ꯂꯩꯔꯛ ꯀꯣꯟꯁꯥꯡ ꯊꯟꯅ ꯄꯥꯛꯊꯣꯛꯅꯩ ꯍꯦꯟꯗꯣꯛꯇꯨꯅ ꯀꯪꯂꯩꯄꯥꯛꯀꯤ ꯋꯥꯡꯃꯗ ꯂꯩꯕ ꯀꯪꯂꯩ ꯃꯍꯩꯔꯣꯏꯁꯤꯡꯒꯤ ꯂꯨꯞꯁꯤꯡꯅ ꯅꯥꯒꯥꯂꯦꯟꯗ ꯂꯩꯈꯤꯗ꯭ꯔꯕ ꯃꯤꯆꯝꯁꯤꯡꯗꯨꯒꯤꯗꯃꯛ ꯃꯩꯔꯥꯛ ꯀꯠꯇꯨꯅ ꯑꯋꯥꯕ ꯐꯣꯡꯕꯗ ꯂꯩꯔꯛ ꯀꯣꯟꯁꯥꯡ ꯊꯟꯅ ꯄꯥꯡꯊꯣꯛꯅꯩ ꯃꯁꯤꯅ ꯇꯥꯛꯂꯤ ꯏꯔꯝꯗꯝ ꯀꯪꯂꯩꯄꯥꯛꯀꯤ ꯃꯤꯌꯥꯝ ꯄꯨꯛꯆꯦꯜ ꯆꯥꯎꯏ ꯃꯤꯒꯤ ꯑꯋꯥ ꯑꯅꯥ ꯇꯥꯕꯗ ꯁꯔꯨꯛ ꯌꯥꯖꯅꯤꯡꯏ ꯃꯈꯣꯏꯒꯤꯗꯃꯛ ꯏꯆꯤꯟ ꯏꯅꯥꯎꯒꯨꯝ ꯐꯝꯕꯣꯝ ꯇꯤꯡꯂꯤ ꯑꯆꯨꯝꯕꯒꯤꯗꯃꯛ ꯂꯦꯞꯂꯤ ꯍꯥꯏꯕꯗꯨ ꯑꯇꯣꯞꯄ ꯂꯩꯕꯥꯛꯀꯤ ꯃꯤꯌꯥꯝꯁꯤꯡꯗꯨꯅꯗꯤ ꯑꯩꯈꯣꯏꯒꯤ ꯑꯋꯥ ꯑꯅꯥ ꯇꯥꯔꯛꯄꯗ ꯃꯇꯦꯡ ꯄꯥꯡꯂꯛꯈꯤꯕ ꯑꯋꯥꯕ ꯐꯣꯡꯗꯣꯔꯛꯈꯤꯕ ꯂꯩꯕ꯭ꯔꯥ ꯂꯩꯇꯕ꯭ꯔꯥ ꯍꯥꯏꯕꯗꯤ ꯈꯪꯗ꯭ꯔꯦꯀꯣ ꯑꯩꯅ ꯈꯪꯖꯕꯗꯗꯤ ꯍꯟꯗꯛꯇ ꯆꯌꯣꯜꯃꯨꯛꯀꯤ ꯃꯃꯥꯡꯗ ꯅꯥꯒꯥꯂꯦꯟꯒꯤ ꯗꯤꯃꯥꯄꯨꯔꯗ ꯂꯥꯟꯃꯤꯒꯤ ꯔꯤꯀ꯭ꯔꯨꯠꯃꯦꯟ ꯆꯠꯄꯗ ꯀꯪꯂꯩꯆꯥ 2,000 ꯍꯦꯟꯕꯕꯨ ꯌꯥꯝꯅ ꯇꯥꯊꯤ ꯇꯧꯑꯣꯏꯅ ꯇꯧꯕꯤꯔꯒꯦ ꯂꯣꯠꯇꯨꯅ ꯂꯩꯖꯕ ꯐꯥꯎꯕ ꯁꯥ ꯁꯟ ꯐꯨꯕꯒꯨꯝ ꯐꯨꯗꯨꯅ ꯇꯥꯜꯂꯛꯏ ꯍꯥꯏꯕ ꯑꯃꯗꯤ ꯊꯦꯡꯅꯈꯤ
Hoi moina aikoida tati tawina tawragi haiduna aikoisu hekta tawgadaba natte makoina aikoifa lana urabasu aikoide makoiba nungsi chanana isin inaugum khangadabani masini miyoibagi lisan haibado aikoigi fajaba puksel minungsi chauba jumno laba lepakpo isin inaugum khanjaba asina Myanmar ngamkai hena jungsi lagliba border filler Nagaland gi ngamkai da chai nariba jogo valley da mangliba mangkigaduraba lamsing isin inau oiba matta pithok naraga nungsinana laiminabana hena phaba khongthangni maramdi Kangleicha singdi minungsi chauba makoigi awba saruk yajaba nungsi chana laiminaba pamba ilai changakne mina yeknabagum lana urasu nongmati makoi wakal tarpa matamda Kangleicha singbarongsi rakhini aikoigi asengba puksel khanglapa matamda aikoi nungsinasi chanasi isininaw marakta mikhalgi thang jantanarasu Bimu setuna isininaw sagayna tay khangdama makai aigi mi moigi mi aiduna thang ten nongmai utuna funa chainaba hanaba thoklasu atopa lepakta khana chainaba mihan mi pun tholakpada aikoi amatu waina awba sarugya ase aikoi nungsinasi chanasi isininaw marakta mikhalgi thang jantanarabasu Bimu setuna isininaw sagayna tay khangdama makai moigi mi aiduna thang ten nongmai utuna funa chainaba hanaba thoklasu Atopa libakta khana chainaba mihat mifun tholakpada aikoi amatu waina awaba sarugya ase club organization khakta natana mairoi loop lanai sangsthan isa isammak jauna janingdaba awaba phongdokhi isininaw kaisu leitaba mikalgi phunaba hatnabadudi gari mai thaba thugaibadudi aikoi imung manungge wani kaino pikraba Kangleipa ki satam thugainuna lam loksin bayaba loksin kre lawraknaba sem sariba jumlonaba isin inaw singka ana nungsinanaba lambi semdaba yadabane iramdamgi thamoi chokpa thaudok Manoramagi tamthiraba mihat Sanjit Babinagi mihat ima hanjaubigi wathokta jumnolaba lebak taragomdoige lob amatana awawa phongdora khitrabasu aihoidi magoi senmi larmina hatpada kandem tawfam thoge tawgadabani tawkhisi well sukli pairibasing haning ba haibiyu lulukna tajage Nakoina haiba khuding asumbani matam sanganing lagana sahi manga taruk sangan biyo sanganing dragana ahing amadallo ek hek ta pass taw biyo MLA lokthok ning lagana hek ta lokthok biyo hapsin ning lagana hek ta hapiyu madubo kaubudai ahing ba constituency gi majat sahi khuding tha khuding tawriba amendment na ulebani aikoi gi lengak lon hingli haiba lengak pa laisemba wasum suriba angamba sing nakoina tarokpa khuding bak leibak miyam gi yai fanabani ngak nona tajari Nakoina haiba khudimmak asumbani khanna jajage wayamatasu hangatna haijaroi wakat amusu tawjaroi CMSD PMJ AY gi card su sabiyu haijaroi hairabadasu phangkidre thabak phangnanabasu tanjaroi tumin sum leijarage noina haibada injage bot manganganu haidusu anganjaroi soidana notada thadajage aihoibu noigi sanapot lo Aroibada content asibu pawdam jari ba Manipur local news YouTube channel amadi Facebook page asidagi yengbiri bu punamak pathaga jari channel asan adomda kanarabadi subscribe tawbidribasena subscribe tawbiram loinana like in this share tawsu kawbi kanuk nambapo amuka hana thaga jari